ꯅꯠꯇ꯭ꯔꯣ ꯑꯩ ꯍꯥꯏꯁꯦ? ꯃꯥꯅꯤ꯫ ꯑꯗꯨꯅꯤ ꯍꯧꯖꯤꯛꯅꯦ ꯑꯩꯈꯣꯏꯒꯤ ꯃꯊꯣꯡ ꯃꯔꯝ ꯈꯪꯗꯦ, ꯃꯤꯅ ꯀꯣꯏ ꯑꯁ꯭ꯋꯥꯏ ꯄꯨꯜꯂꯨꯁꯦ, ꯆꯠꯂꯨꯁꯦ, ꯑꯗꯒꯤ ꯍꯥꯎꯁ ꯄꯥꯔꯇꯤ ꯄꯨꯡꯀꯧ ꯀꯧꯔꯛꯄꯗ ꯆꯠꯇ꯭ꯔꯦ ꯍꯥꯏꯕ ꯑꯩꯗꯤ꯫ ꯅꯣꯏ, ꯑꯩ ꯅꯣꯡꯃꯇ ꯅꯪ ꯍꯧꯖꯤꯛ ꯎꯔꯝꯃꯔꯣꯏꯅꯦ, ꯄꯥꯔꯇꯤ ꯅꯨꯡꯇꯤꯒꯤ ꯐꯣꯇꯣ ꯊꯥꯒꯠꯄ ꯈꯣꯠꯄ꯫ ꯀꯔꯤꯅꯣꯕ ꯏꯔꯥꯏꯕꯛꯁꯤꯕꯨ? ꯃꯩꯇꯩ ꯅꯨꯄꯥꯅ ꯃꯔꯣꯟ ꯑꯃ ꯄꯩꯁꯥ ꯄꯨꯒꯦꯅ ꯍꯪꯉꯤ ꯍꯥꯏ, ꯑꯗꯒꯤꯗꯤ ꯃꯌꯥꯡ ꯅꯨꯄꯥꯅꯅꯦ ꯍꯛꯆꯥꯡ ꯄꯤꯌꯣ ꯍꯥꯏ꯫ ꯀꯔꯤꯅꯣꯕ ꯏꯔꯥꯏꯕꯛꯁꯤ? ꯑꯩ ꯀꯩꯅꯣꯝ ꯍꯥꯏꯒꯦꯕ, ꯑꯩꯈꯣꯏꯁꯨ ꯅꯨꯡꯁꯤꯕꯤ ꯄꯥꯝꯃꯨꯕꯤꯗꯒ ꯗꯗꯥꯒ ꯀꯧꯔꯒ ꯑꯣꯏꯅꯔ ꯂꯩꯅꯤꯡꯗ꯭ꯔꯣ? ꯏꯁꯥꯁꯦ ꯋꯥꯅ ꯊꯕꯛ ꯆꯠꯂꯨꯔꯦ, ꯄꯩꯁꯥ ꯇꯥꯟꯕ, ꯏꯁꯥꯁꯦ ꯊꯥꯎ ꯋꯥꯡ ꯆꯦꯟꯗꯅ, ꯃꯤ ꯀꯦꯗꯅ ꯆꯠꯂꯨꯔꯦ꯫ ꯑꯌꯨꯛ ꯉꯟꯇꯥ ꯃꯝꯃꯤꯉꯩ ꯍꯧꯒꯠꯅꯔꯒ꯫ ꯍꯣꯏ, ꯅꯥꯏ ꯃꯤ ꯁꯥꯗꯅ ꯆꯠꯂꯨꯔꯦ, ꯈꯪꯕ꯭ꯔꯥ? ꯏꯁꯥꯁꯦ ꯍꯜꯂꯛꯑꯒꯅꯦ, ꯑꯩꯈꯣꯏꯒꯤ ꯐꯣꯟꯗꯒ ꯋꯥꯔꯤ ꯆꯤꯛꯊꯗꯅ ꯋꯥꯔꯤ ꯉꯥꯏꯍꯥꯛ ꯁꯥꯟꯅꯕꯗꯣ, ꯏꯁꯥꯁꯦ ꯑꯋꯥ ꯑꯅꯥ ꯀꯥꯎꯗꯣꯏꯅꯦ ꯍꯥꯏꯕ꯫ ꯑꯗꯣ ꯑꯗꯨ ꯇꯧꯁꯦ ꯍꯥꯏꯕꯗꯤ ꯌꯥꯗꯦ ꯍꯥꯏꯕ꯫ ꯃꯩꯇꯩ ꯅꯨꯄꯥꯅꯅꯦ ꯔꯤꯆꯥꯔꯖꯀ ꯄꯩꯁꯥ ꯄꯨꯒꯦꯒ ꯑꯗꯨꯝ ꯍꯪꯉꯦ, ꯃꯌꯥꯡ ꯅꯨꯄꯥꯅ ꯍꯛꯆꯥꯡ ꯄꯤꯌꯣ ꯇꯧꯋꯦꯕ, ꯑꯗꯨꯅ ꯉꯝꯃꯔꯣꯏꯕ ꯑꯩ꯫ ꯂꯥꯏꯐ ꯂꯥꯏꯟ ꯂꯩꯇ꯭ꯔꯦ, ꯇꯣꯛꯑꯦ꯫ ꯂꯚ ꯂꯥꯏꯟꯅꯦꯌꯦ꯫ ꯈꯪꯗꯦꯗ ꯇꯧꯔꯤꯁꯦ, ꯀꯣꯛ ꯉꯥꯎꯏ ꯏꯕꯦꯝꯃ꯫ ꯑꯩ ꯑꯗꯨꯒꯅꯦ, ꯇꯣꯛꯑꯦ꯫ ꯉꯍꯥꯟꯁꯨꯅꯦ, ꯑꯁ, ꯃꯩꯇꯩ ꯅꯨꯄꯥ ꯁꯤꯗꯩ ꯑꯗꯨꯗꯨ ꯇꯧꯏ꯫ ꯑꯩꯅ ꯁꯤꯗꯕ ꯅꯠꯇꯦ, ꯑꯩꯈꯣꯏ ꯑꯦꯛꯁꯄꯤꯔꯤꯌꯦꯟꯁꯇꯨꯒꯤ ꯃꯇꯨꯡ ꯏꯟꯅ ꯍꯥꯏꯕꯅꯦ ꯍꯥꯏꯕ ꯑꯩꯅ꯫ ꯁꯤꯗꯗꯦ, ꯁꯤꯗꯗꯦ꯫ ꯃꯤ ꯃꯤꯗ ꯂꯩ꯫ ꯑꯩ ꯃꯩꯇꯩ ꯅꯨꯄꯥꯁꯨ ꯊꯥꯒꯠꯇꯦ, ꯃꯌꯥꯡ ꯅꯨꯄꯥꯁꯨ ꯊꯥꯒꯠꯇꯦ, ꯑꯩꯒ ꯐꯣꯔꯦꯟꯁꯨ ꯊꯥꯒꯠꯇꯦ, ꯀꯅꯥꯝ ꯊꯥꯒꯠꯇꯦ ꯑꯩ꯫ ꯅꯨꯄꯥꯁꯦ, ꯑꯩ ꯂꯥꯁꯇ ꯀꯩ ꯈꯪꯉꯤ ꯈꯪꯕ꯭ꯔꯥ? All men are same. All men are sameꯅꯦ꯫ ꯑꯩ ꯍꯥꯏꯒꯦꯕꯀꯣ, ꯑꯩꯈꯣꯏꯅꯅꯦ, Choose the richest. ꯀꯩꯅꯣ ꯈꯟꯕꯅꯦꯕꯀꯣ, ꯃꯌꯥꯡ ꯅꯨꯄꯥꯅꯅꯦ ꯑꯩꯈꯣꯏꯁꯦ ꯀꯩꯅꯣꯗ ꯗꯦꯜꯂꯤꯗꯗꯤ ꯑꯗꯨ ꯇꯧꯕꯤ, ꯑꯗꯨ ꯂꯩꯕꯤ, ꯑꯗꯥ ꯂꯩꯕꯤ ꯀꯥꯏꯅꯒ ꯃꯤꯅꯒ ꯍꯥꯏꯗ꯭ꯔꯥ? ꯂꯩ ꯅꯠꯇꯦꯀꯣ, ꯃꯤꯒꯤꯅꯦ ꯗꯦꯜꯂꯤ ꯍꯥꯏꯕ ꯂꯝꯁꯤ, ꯗꯦꯜꯂꯤ ꯍꯥꯏꯕ ꯂꯝꯁꯤꯗꯤꯅꯦ ꯂꯝ ꯄꯨꯝꯅꯃꯛꯀꯤ ꯂꯥꯛꯑꯒꯅꯦ ꯚꯔꯥ ꯂꯩꯁꯜꯂꯒꯅꯦ ꯈꯨꯔꯥ ꯂꯩꯇꯦ, ꯏꯇꯣꯟ ꯂꯩꯇꯦ, ꯏꯄꯟ ꯂꯩꯇꯦ꯫ ꯃꯥꯅꯦ꯫ ꯂꯩꯇꯕꯅꯤꯅꯅꯦ ꯃꯈꯨꯠ ꯄꯥꯏꯔꯒ ꯍꯣꯃꯣꯗꯣ ꯄꯨꯔꯒ ꯆꯠꯄ ꯉꯝꯃꯤꯅꯦ ꯍꯥꯏꯕ꯫ ꯃꯥꯅꯦ꯫ ꯑꯗꯨꯒ ꯑꯃꯨꯛ ꯀꯩꯅꯣꯁꯤꯗꯅ, ꯃꯅꯤꯄꯨꯔꯁꯤꯗꯅꯅꯦ ꯑꯃꯨꯛꯅꯦ ꯑꯩꯈꯣꯏꯒꯤ ꯈꯨꯔꯥ ꯂꯩ, ꯏꯇꯣꯟ ꯂꯩ, ꯏꯟꯗꯣꯟ ꯂꯩ, ꯂꯩꯕꯗꯨꯒꯤ ꯀꯤꯔꯒ ꯃꯈꯨꯠ ꯄꯥꯏꯕ ꯉꯝꯗꯕ꯫ ꯀꯥ ꯃꯅꯨꯡꯗꯗꯪ ꯅꯨꯡꯁꯤꯕ꯫ ꯀꯥ ꯃꯅꯨꯡꯗꯇꯪ ꯅꯨꯡꯁꯤꯕ꯫ ꯍꯣꯃꯣ ꯀꯣꯏ ꯍꯥꯏꯈꯤꯅꯤꯅ ꯀꯤꯕꯒꯤ꯫ ꯑꯗꯨꯒꯤꯅꯦ ꯍꯥꯏꯕ꯫ ꯄꯣꯂꯣꯏ ꯆꯞ ꯃꯥꯟꯅꯩ ꯍꯥꯏꯕ꯫ ꯃꯥꯅꯤ, ꯑꯗꯨꯅꯅꯦ ꯀꯞꯇꯅ ꯀꯞꯀꯦ ꯍꯥꯏꯔꯗꯤꯅꯦ ꯃꯥꯔꯁꯤꯗꯤꯁ ꯃꯅꯨꯡꯗ ꯀꯞꯄꯅ ꯐꯩ ꯏꯕꯦꯝꯃ, ꯕꯁ ꯇꯣꯡꯉꯒ ꯏꯌꯥꯔꯕꯦꯒ ꯄꯥꯏꯔ ꯀꯞꯇꯣꯏ ꯁꯔꯨꯛꯄꯨꯗꯤ꯫ ꯑꯗꯨꯅꯗꯤ ꯌꯥꯝ ꯐꯔꯦ꯫ ꯑꯗꯨꯅꯤ ꯅꯨꯡꯁꯤꯕ ꯅꯨꯡꯁꯤꯗꯕ ꯍꯅꯨ ꯍꯟꯊꯤ ꯀꯩꯝ ꯈꯪꯗꯦ꯫ ꯀꯞꯄꯁꯨꯅꯦ ꯑꯦꯀꯥꯎꯟꯗꯅꯦ ꯂꯨꯄꯥ ꯂꯥꯛ ꯂꯥꯛ ꯁꯅꯥ ꯃꯣꯍꯣꯔ ꯃꯣꯍꯣꯔ ꯂꯩꯔꯀꯥꯟꯗ ꯀꯞꯄꯅ ꯐꯩꯀꯣ꯫ ꯑꯣ, ꯎꯄꯥꯏ ꯂꯩꯇꯦꯕ ꯍꯧꯖꯤꯛ꯫ ꯀꯪꯂꯥꯕꯨꯁꯦ ꯀꯕꯣꯛ ꯑꯃ ꯄꯥꯏꯔꯒꯅꯦ ꯕꯁ ꯇꯣꯡꯉ ꯂꯥꯛꯄꯗꯨꯗꯤ ꯉꯟꯅꯩ꯫ ꯋꯥꯃꯤꯟꯅꯁꯦꯅ ꯍꯥꯏꯔꯦ, ꯊꯣꯛꯂꯛꯇꯦ ꯀꯩꯅꯣ꯫ ꯆꯥꯎꯈꯠꯃꯤꯟꯅꯁꯦ ꯍꯥꯏꯕꯅꯤ ꯀꯩꯅꯣ, ꯑꯩꯈꯣꯏꯗꯤ ꯂꯧꯊꯣꯛꯀꯦ ꯍꯥꯏꯕ ꯅꯠꯇꯦ ꯀꯩꯅꯣ꯫ ꯃꯥꯅꯤ, ꯇꯨꯡꯁꯟꯃꯤꯟꯅꯁꯤ, ꯆꯥꯎꯈꯠꯃꯤꯟꯅꯁꯤ, ꯑꯐꯕꯗ ꯇꯨꯡꯁꯟꯃꯤꯟꯅꯁꯤ, ꯆꯥꯎꯈꯠꯃꯤꯟꯅꯁꯤ ꯍꯥꯏꯕ ꯑꯗꯣ ꯍꯣꯒꯥꯏꯒꯦ ꯍꯥꯏꯕꯒꯨꯝꯕ ꯑꯣꯏꯅ ꯂꯥꯛꯑꯦ ꯍꯥꯏꯕ꯫ ꯃꯥꯅꯤ꯫ ꯏꯁꯥꯗꯒꯤ ꯍꯣꯒꯥꯏꯔꯛꯀꯦ ꯍꯥꯏꯕꯒꯨꯝꯕ, ꯍꯛꯆꯥꯡ ꯂꯧꯊꯣꯛꯀꯦꯒꯨꯝꯕ ꯂꯥꯛꯑꯦ ꯍꯥꯏꯕ, ꯉꯝꯃꯔꯣꯏꯕ ꯑꯩ꯫ ꯑꯗꯣ ꯑꯩꯒꯤꯗꯤ ꯀꯩ ꯍꯥꯏꯗꯣꯏꯅꯣ ꯈꯪꯗꯦ꯫ ꯌꯥꯝ ꯁꯦꯔꯤꯌꯁ ꯑꯣꯏꯅ ꯃꯩꯇꯩ ꯅꯨꯄꯥꯗꯤ ꯑꯝꯇ ꯂꯩꯔꯛꯇꯕꯅꯤꯅ, 2015ꯗ ꯂꯣꯏꯈ꯭ꯔꯦꯕ ꯃꯩꯇꯩꯒꯤ ꯏꯄꯤꯁꯣꯗ꯫ ꯑꯗꯨꯅ ꯃꯩꯇꯩꯒꯤ ꯑꯋꯥꯕꯗꯤ ꯈꯪꯗ꯭ꯔꯦ꯫ ꯑꯗꯨꯒ ꯑꯦꯄ꯭ꯔꯣꯆ ꯇꯧꯔꯦ, ꯑꯗꯨ ꯑꯣꯏꯇꯥꯔꯁꯨ ꯑꯩꯅ ꯈꯨꯗꯛ ꯈꯨꯗꯛꯇ ꯕꯠ ꯕꯠ ꯀꯛꯊꯠꯈ꯭ꯔꯦꯕ꯫ ꯑꯗꯨꯅ ꯃꯩꯇꯩꯒꯤ ꯑꯦꯛꯁꯄꯤꯔꯤꯌꯦꯟꯁꯇꯤ 2015ꯗꯒꯤ ꯂꯩꯇ꯭ꯔꯦ꯫ ꯑꯗꯨꯒ ꯃꯌꯥꯡꯒꯤꯁꯨ ꯂꯩꯇꯦ ꯑꯩꯗꯤ꯫ ꯑꯗꯣ ꯐꯣꯔꯦꯅꯔꯒꯤ ꯃꯇꯝꯗꯗꯤ ꯌꯥꯝ ꯐꯩ, ꯌꯥꯝ ꯀ꯭ꯂꯤꯌꯥꯔ ꯑꯣꯏꯌꯦ꯫ ꯀꯣꯏꯅꯔꯗꯤ ꯀꯣꯏꯅꯔꯦ, ꯇꯣꯛꯅꯔꯗꯤ ꯇꯣꯛꯅꯔꯦ, ꯂꯣꯏꯔꯦ ꯋꯥ꯫ ꯑꯩꯈꯣꯏꯒꯤ ꯁꯥꯟꯅꯕꯤ ꯈꯣꯠꯄꯤ ꯇꯧꯗꯦꯕ, ꯆꯤꯠ ꯇꯧꯅꯕꯤ ꯈꯣꯠꯄꯤ꯫ ꯍꯣꯏ, ꯃꯣꯏꯒꯤ ꯐꯣꯔꯦꯅꯔꯒꯤꯗꯤ ꯑꯩ ꯑꯃꯈꯛꯇꯪ ꯈꯪꯅꯔꯛꯑꯦ꯫ ꯑꯗꯣ ꯑꯃ ꯈꯪꯅꯕꯁꯨ ꯑꯗꯨꯝ ꯌꯥꯝꯅ ꯂꯣꯡ ꯗꯤꯁꯇꯦꯟꯁ ꯑꯣꯏꯕꯗꯒꯤ ꯑꯗꯨꯝ ꯇꯣꯛꯈ꯭ꯔꯦ꯫ ꯃꯇꯝ, ꯑꯗꯒꯤꯗꯤ ꯅꯪꯒꯤꯗ ꯑꯃꯨꯛ ꯂꯣꯡ ꯗꯤꯁꯇꯦꯟꯁ ꯑꯣꯏꯔꯒꯁꯨ ꯅꯣꯏ ꯂꯣꯏꯅꯕ ꯃꯇꯝ ꯐꯪꯍꯧꯋꯤꯗꯅ꯫ ꯑꯩ ꯂꯣꯏꯅꯕ ꯃꯇꯝ ꯀꯌꯥ ꯐꯪꯍꯧꯗꯕ, ꯑꯗꯨꯅ ꯐ꯭ꯔꯦꯟꯁꯤꯞ ꯑꯗꯨꯝ ꯑꯣꯟꯊꯣꯛꯈ꯭ꯔꯦ꯫ ꯑꯗꯣ ꯑꯩꯒꯤ ꯑꯃꯔꯣꯝꯗ ꯍꯥꯏꯇꯥꯔꯗꯤ, ꯑꯩ ꯅꯨꯄꯥ, ꯃꯥꯗꯤ ꯆꯍꯤ ꯑꯃꯗ ꯃꯔꯤꯔꯛ ꯃꯉꯥꯔꯛ ꯂꯥꯛꯄꯅꯤꯅ ꯑꯗꯨꯝ ꯐꯩ ꯍꯥꯏꯕ, ꯑꯩꯒꯤ ꯂꯥꯛꯄꯤꯕꯅꯤꯅ꯫ ꯐꯔꯦ, ꯐꯔꯦ꯫ ꯃꯤ ꯃꯤꯒꯤ ꯂꯥꯏꯕꯛ ꯑꯗꯨꯅꯦ, ꯏꯅꯝ ꯁꯦꯟꯗꯤ꯫ ꯑꯩꯈꯣꯏꯒꯤ ꯍꯥꯏꯕꯕꯨꯅꯦ, ꯊꯨꯡꯅꯕ ꯊꯨꯡꯅꯗꯕ ꯍꯥꯏꯕꯁꯤꯗ ꯏꯁꯣꯔꯒꯤ ꯅꯣꯡꯗꯝꯅꯤ꯫ ꯅꯨꯡꯁꯤꯅꯔꯤꯉꯩ ꯃꯅꯨꯡꯗꯗꯤ ꯊꯃꯣꯏ ꯁꯦꯡꯅ ꯅꯨꯡꯁꯤꯅꯁꯤ ꯍꯥꯏꯕ꯫ ꯃꯥꯅꯦ꯫ ꯍꯣꯒꯥꯏꯒꯦ, ꯍꯣꯒꯥꯏꯒꯦ, ꯂꯧꯊꯣꯛꯀꯦ ꯇꯧꯔꯛꯀꯅꯨ ꯍꯥꯏꯕ꯫ ꯆꯤꯠ ꯇꯧꯔꯛꯀꯅꯨ ꯍꯥꯏꯕ꯫ ꯊꯨꯡꯅꯕ ꯊꯨꯡꯅꯗꯕ ꯍꯥꯏꯕꯗꯨꯅꯅꯦ, ꯂꯥꯏꯒꯤ ꯅꯣꯡꯗꯝꯅꯦ ꯍꯥꯏꯕ꯫ ꯅꯨꯡꯁꯤꯅꯔꯤꯉꯩ ꯃꯅꯨꯡꯗꯨꯗꯗꯤ ꯊꯃꯣꯏ ꯁꯦꯡꯅ ꯅꯨꯡꯁꯤꯅꯁꯤ ꯍꯥꯏꯕ꯫ ꯑꯗꯨ ꯅꯠꯇꯦ, ꯍꯣꯒꯥꯏꯒꯦꯕꯨ ꯀꯩꯅꯣ? ꯃꯤꯉꯣꯟꯗ ꯂꯧꯊꯣꯛ ꯆꯠꯊꯣꯛꯈꯤꯕꯨ ꯀꯩꯅꯣ? ꯑꯗꯣ ꯑꯩꯅ ꯀꯩꯅꯣꯝ, ꯑꯩꯅ ꯁꯨꯝ ꯈꯪꯕ ꯃꯇꯝꯗꯅꯦ, ꯇ꯭ꯔꯥꯟꯁꯀꯤ ꯋꯥꯔꯤꯁꯤꯅ ꯁꯨꯝ ꯑꯩꯈꯣꯏꯒꯤ ꯃꯩꯇꯩ ꯅꯨꯄꯥ, ꯑꯇꯩꯗꯤ ꯈꯪꯗꯦꯀꯣ, ꯑꯩꯒꯤ ꯑꯦꯛꯁꯄꯤꯔꯤꯌꯦꯟꯁꯀꯤ ꯃꯇꯝ, ꯃꯩꯇꯩ ꯅꯨꯄꯥꯒ ꯇꯤꯟꯅꯕ ꯂꯣꯏꯅꯕ ꯃꯇꯝꯗꯅꯦ, ꯃꯥꯡꯖꯕꯁꯦ ꯇ꯭ꯔꯥꯟꯁꯇ ꯂꯣꯏ ꯍꯧꯋꯦꯕ꯫ ꯃꯩꯇꯩ ꯅꯨꯄꯥꯁꯤꯡꯁꯤꯅ ꯆꯥꯎꯈꯠꯈꯤꯕ ꯂꯧꯊꯣꯛꯑꯒ ꯂꯣꯏ ꯇꯧꯔꯒ ꯇ꯭ꯔꯥꯟꯁꯁꯤꯡꯁꯤꯅ ꯈꯥꯂꯤ ꯂꯣꯏ ꯑꯣꯏꯍꯧꯕ ꯇꯥꯏꯞ ꯇꯧꯋꯦ ꯍꯥꯏꯕ꯫ ꯍꯣꯏ, ꯑꯗꯨꯗ ꯑꯣꯏꯕꯗꯁꯨ ꯇꯜꯂꯦ꯫ ꯑꯗꯒꯤꯗꯤꯅꯦ, ꯏꯁꯥꯗ ꯊꯦꯡꯅꯔꯤꯕ ꯃꯌꯥꯝꯁꯤꯁꯨꯗꯤ ꯑꯐꯕꯁꯨ ꯑꯣꯏꯗꯦ, ꯑꯗꯨꯅ ꯇꯜꯂꯦ꯫ ꯍꯣꯏ, ꯑꯗꯒꯤ ꯂꯥꯛꯄꯨꯗꯤ ꯂꯥꯛꯀꯅꯤ ꯉꯥꯏꯍꯥꯛꯀꯤ ꯑꯩꯈꯣꯏꯒꯤ ꯏꯔꯥꯡ ꯉꯥꯒꯤ ꯇꯥꯏꯞꯇ, ꯃꯇꯝꯒꯤ ꯏꯁꯤꯡ ꯏꯆꯥꯎꯒꯤ ꯉꯥ ꯇꯥꯏꯞꯇ ꯑꯗꯨꯝ ꯆꯠꯈꯤꯅꯤ ꯍꯥꯏꯕ, ꯀꯩꯁꯨ ꯑꯣꯏꯅꯕ ꯑꯣꯏꯗꯦ ꯍꯥꯏꯕ꯫ ꯍꯣ, ꯏꯁꯤꯡ ꯏꯆꯥꯎꯒꯤ ꯂꯥꯛꯄꯗꯧꯅ ꯂꯥꯛꯑꯒꯅꯦ, ꯉꯥꯗꯧꯅ ꯆꯠꯈꯤꯕꯗꯣ, ꯆꯠꯆꯈꯣ, ꯀꯩꯝꯇ ꯀꯥꯏꯗꯦ꯫ ꯑꯩꯈꯣꯏꯅ ꯍꯥꯏꯁꯤꯅ ꯄꯨꯜꯂꯤꯉꯩꯗꯅꯦ, ꯁ꯭ꯋꯤꯠ ꯃꯦꯃꯣꯔꯤꯁ ꯑꯣꯏꯖꯍꯧꯒꯦ ꯍꯥꯏꯕ꯫ ꯁ꯭ꯋꯤꯠ ꯃꯦꯃꯣꯔꯤꯁ ꯅꯠꯇꯦ ꯍꯥꯏꯕ, ꯃꯣꯏꯒꯤꯗꯨꯗꯤ ꯗꯤꯛ ꯇꯧꯒꯦ ꯍꯥꯏꯕꯅꯦꯕꯀꯣ꯫ ꯑꯩ ꯁꯤꯗꯣꯔꯦ꯫ ꯀꯩꯅꯣ, ꯅꯪꯗꯤ ꯀꯩꯅꯣ, ꯑꯩꯈꯣꯏꯁꯨ ꯊꯤ ꯆꯥꯕꯤ ꯅꯠꯇꯦ ꯍꯥꯏꯕ꯫ ꯅꯪꯁꯦ ꯀꯩꯅꯣ ꯃꯥꯟꯖꯜꯂꯤ, ꯏꯕꯦꯝ, ꯗꯥꯏꯂꯣꯛ ꯑꯃ ꯅꯤꯡꯁꯤꯡꯉꯦ꯫ ꯏꯔꯣꯏꯗꯤ ꯍꯧꯒꯠꯀꯤ, ꯀꯣꯡꯀꯨꯗꯤ ꯀꯨꯠꯍꯧꯋꯦꯗꯣ꯫ ꯍꯣꯏ, ꯑꯩꯈꯣꯏꯁꯨ ꯊꯤ ꯆꯥꯕꯤ ꯅꯠꯇꯕꯅꯤꯅ ꯈꯪꯉꯦ ꯍꯥꯏꯕ꯫ ꯔꯤꯆꯥꯔꯖ ꯀꯥꯞꯄꯣꯁꯤꯗꯒꯤ ꯍꯧꯔꯦ ꯅꯝꯁꯦꯟꯗꯤ꯫ ꯑꯧ, ꯑꯁ, ꯑꯃ ꯍꯥꯏꯔꯛꯏꯁꯤꯗꯤ, ꯑꯗꯨ ꯌꯥꯝ ꯁꯤꯗꯅꯨꯗ, ꯃꯤꯒꯤ ꯃꯤ ꯉꯥꯛꯇꯅꯤ, ꯃꯤ ꯑꯃ, ꯃꯤ ꯃꯤꯗꯥ ꯂꯩꯕꯅꯤꯌꯦ꯫ ꯃꯤ ꯃꯤꯗ ꯂꯩꯕꯗꯣ ꯌꯥꯝꯃꯟꯈ꯭ꯔꯦ ꯍꯥꯏꯕ ꯃꯤꯗꯥꯗꯣ꯫ ꯂꯩ, ꯂꯩ, ꯂꯩ꯫ ꯑꯐꯕꯁꯨ ꯂꯩ꯫ ꯍꯥꯏꯕꯗꯤꯅꯦ, ꯑꯩꯈꯣꯏꯅ ꯑꯦꯛꯇꯤꯡ ꯀꯥꯞꯁꯜꯂꯨꯔꯒꯅꯦ, ꯐꯖꯅ ꯊꯃꯣꯏ ꯄꯤꯕ ꯉꯝꯃꯣꯏ꯫ ꯑꯩ ꯄꯥꯡꯒꯜ ꯄꯨꯊꯣꯛꯅ ꯅꯨꯡꯁꯤꯅ, ꯍꯥꯏꯕꯗꯤ, ꯏꯄꯥꯡꯒꯜ ꯌꯥꯎꯖꯗꯦ, ꯅꯪ ꯑꯃ ꯀꯣꯏꯕꯒꯤ, ꯍꯥꯏꯕꯗꯤ ꯅꯪ ꯑꯃ ꯀꯣꯏꯕꯒꯤ, ꯍꯥꯏꯕꯗꯤ ꯐꯖꯕꯒꯤ ꯋꯥ ꯅꯠꯇꯦꯀꯣ꯫ ꯍꯥꯏꯕꯗꯤ ꯇ꯭ꯔꯥꯟꯁ ꯑꯃ ꯀꯣꯏꯕ, ꯅꯨꯡꯁꯤꯅꯔꯛꯄ ꯍꯥꯏꯕꯁꯤ ꯅꯝꯁꯦꯟꯗꯤ ꯃꯊꯧꯅꯥ ꯃꯔꯤꯡ